ꯅꯥꯒꯥ ꯄꯤꯄꯜ ꯑꯣꯔꯒꯅꯥꯏꯖꯦꯁꯟ, NPO, Senapati ꯑꯃꯗꯤ Committee on Tribal Unity, CoTU ꯑꯅꯤꯒꯤ ꯃꯔꯛꯇ ꯌꯥꯅꯆꯦ ꯏꯅꯗꯨꯅ ꯀꯨꯀꯤꯅ ꯅꯝꯅ ꯇꯥꯕ ꯃꯐꯝꯁꯤꯡꯗ ꯅꯥꯒꯥ ꯐꯨꯔꯨꯞꯇ ꯃꯈꯜ ꯑꯃꯠꯇꯒꯤ ꯑꯄꯟꯕ ꯄꯤꯔꯔꯣꯏ ꯍꯥꯏꯅ ꯌꯥꯅꯈ꯭ꯔꯦ꯫ ꯉꯔꯥꯡ NPO ꯑꯃꯗꯤ ꯀꯣꯇꯨ ꯑꯅꯤꯒꯤ ꯃꯔꯛꯇ ꯃꯦꯃꯣꯔꯦꯟꯗꯝ ꯑꯣꯐ ꯑꯟꯗꯔꯁ꯭ꯇꯦꯟꯗꯤꯡꯗ ꯈꯨꯠꯌꯦꯛ ꯄꯤꯅꯗꯨꯅ ꯍꯤꯔꯝ ꯀꯌꯥꯗ ꯁꯪꯇꯥꯏꯅꯕ ꯄꯨꯔꯛꯈꯤ꯫ ꯐꯨꯔꯨꯞ ꯑꯅꯤꯒꯤ ꯃꯔꯛꯇ ꯅꯨꯡꯉꯥꯏꯅꯗꯕ ꯂꯩꯔꯝꯕ ꯑꯗꯨ ꯑꯐꯕ ꯃꯔꯤ ꯑꯃ ꯊꯝꯗꯨꯅ ꯇꯨꯡ ꯀꯣꯏꯅ ꯂꯩꯃꯤꯟꯅꯅꯕ ꯍꯥꯏꯅꯈꯤ꯫ ꯉꯔꯥꯡ ꯌꯥꯅꯈꯤꯕ ꯄꯣꯏꯟꯠꯁꯤꯡꯒꯤ ꯃꯅꯨꯡꯗ ꯀꯨꯀꯤ ꯇꯥꯕ ꯃꯐꯝꯁꯤꯡꯗ ꯅꯥꯒꯥ ꯐꯨꯔꯨꯞꯀꯤ ꯃꯤꯑꯣꯏ ꯑꯃꯠꯇ ꯑꯄꯟꯕ ꯐꯨꯆꯩꯕ ꯇꯧꯔꯔꯣꯏ꯫ ꯁꯦꯅꯥꯄꯇꯤꯗ ꯂꯩꯕ ꯅꯥꯒꯥꯒꯤ ꯇ꯭ꯔꯛꯁꯤꯡꯗꯒꯤ ꯂꯂꯣꯟ ꯏꯇꯤꯛ ꯇꯧꯕ ꯃꯤꯑꯣꯏꯁꯤꯡꯗꯒꯤ ꯀꯃꯔꯁꯤꯌꯦꯜꯒꯤ ꯄꯣꯠꯂꯝꯗꯒꯤ ꯇꯦꯛꯁ ꯑꯃꯠꯇ ꯂꯧꯔꯔꯣꯏ꯫ ꯀꯔꯤꯒꯨꯝꯕ ꯇꯦꯛꯁꯀ ꯃꯔꯤ ꯂꯩꯅꯕ ꯊꯧꯗꯣꯛ ꯊꯣꯛꯂꯕꯗꯤ ꯀꯣꯇꯨꯅ ꯈꯨꯠ ꯊꯤꯡꯖꯤꯟꯗꯨꯅ ꯁꯪꯇꯥꯏꯅꯕ ꯑꯃꯗꯤ ꯇꯦꯛꯆꯥꯛꯁꯤꯡ ꯄꯨꯔꯒꯅꯤ꯫ ꯌꯥꯅꯕꯒꯤ ꯋꯥꯔꯣꯜ ꯑꯁꯤ ꯏꯟꯗꯕ ꯊꯣꯛꯂꯕꯗꯤ ꯃꯈꯣꯏ ꯑꯗꯨ ꯃꯔꯥꯜ ꯇꯧꯔꯦ ꯍꯥꯏꯅ ꯂꯧꯗꯨꯅ ꯊꯕꯛ ꯂꯧꯈꯠꯀꯅꯤ꯫ ꯂꯣꯏꯅꯅ ꯀꯔꯤꯒꯨꯝꯕ ꯐꯨꯔꯨꯞ ꯑꯅꯤ ꯑꯁꯤꯗ ꯑꯀꯥꯏꯕ ꯄꯤꯔꯛꯄ ꯊꯣꯛꯂꯕꯗꯤ ꯐꯨꯔꯨꯞ ꯑꯅꯤꯅ ꯃꯇꯦꯡ ꯄꯥꯡꯅꯗꯨꯅ ꯋꯥꯔꯣꯏꯁꯤꯟ ꯑꯃꯗꯤ ꯋꯥꯇꯦꯝꯕ ꯍꯥꯏꯅ ꯌꯥꯅꯈꯤꯕꯅꯤ ꯍꯥꯏꯔꯤ꯫